ꯉꯁꯤ ꯃꯌꯥꯝꯒꯤꯗꯃꯛ ꯑꯅꯧꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤ ꯅꯨꯡꯁꯤ ꯅꯥꯆꯣꯝ ꯍꯥꯏꯔꯤꯕ ꯋꯥꯔꯤ ꯑꯁꯤꯒꯤ ꯁꯤꯖꯟ 2, ꯄꯥꯝꯃꯨ ꯅꯥꯛꯇ ꯍꯤꯡꯖꯒꯦ ꯄꯨꯟꯁꯤ ꯆꯨꯞꯄꯒꯤ ꯑꯣꯏꯅ ꯍꯥꯏꯔꯤꯕ ꯋꯥꯔꯤ ꯑꯁꯤꯅꯤ꯫ ꯋꯥꯔꯤ ꯑꯁꯤꯕꯨ ꯈꯨꯠ ꯊꯥꯕꯤꯔꯛꯈꯤꯕ ꯑꯏꯕꯤ ꯑꯗꯨꯗꯤ ꯂꯛꯁꯃꯤ ꯄ꯭ꯔꯤꯌꯥ ꯁꯪꯂꯥꯛꯄꯝ꯫ ꯊꯃꯣꯏ ꯁꯦꯡꯅ ꯅꯨꯡꯁꯤꯖꯔꯤꯕ ꯄꯥꯈꯪ ꯂꯩꯁꯥꯕꯤ ꯑꯅꯤꯒꯤ ꯃꯔꯛꯇ ꯂꯩꯔꯤꯕ ꯅꯨꯡꯁꯤꯅꯕꯁꯤꯅ ꯀꯌꯥꯃꯨꯛ ꯌꯧꯅ ꯀꯟꯒꯦ ꯍꯥꯏꯕꯗꯨ ꯎꯠꯂꯤꯕ ꯋꯥꯔꯤ ꯑꯃꯅꯤ꯫ ꯃꯌꯥꯝꯅ ꯂꯣꯛꯇꯥꯛ ꯁ꯭ꯇꯨꯗꯤꯑꯣꯒꯤ ꯔꯥꯏꯇꯔ ꯑꯅꯧꯕ ꯑꯁꯤꯕꯨ ꯁꯄꯣꯔꯠ ꯇꯧꯕꯤꯌꯨ꯫ ꯃꯍꯥꯛꯀꯤꯗꯃꯛꯇ ꯃꯌꯥꯝꯅ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯤꯗꯨꯅ ꯃꯍꯥꯛꯄꯨ ꯅꯨꯡꯁꯤꯕꯤꯌꯨ꯫ ꯋꯥꯔꯤ ꯑꯁꯤ ꯍꯧꯖꯔꯒꯦ꯫ ꯄꯥꯏꯈꯣꯝꯕ ꯅꯨꯃꯤꯠꯇꯨꯃ ꯐꯤ ꯁꯦꯠ ꯅꯥꯟꯅ ꯀꯦꯊꯔꯗꯨꯅ, ꯑꯅꯩꯕ ꯄꯔꯐ꯭ꯌꯨꯝ ꯑꯃꯒ ꯆꯥꯏꯔꯗꯨꯅ ꯍꯣꯕꯦ ꯍꯣꯕꯦ ꯊꯣꯛꯂꯛꯏ꯫ ꯃꯥꯗꯤ ꯄ꯭ꯔꯦꯝꯒꯤ ꯃꯃꯥ ꯑꯃꯗꯤ ꯃꯄꯥꯗꯨꯗ ꯉꯥꯏꯍꯥꯛ ꯀꯧꯔꯝꯂꯒ ꯊꯕꯛ ꯆꯠꯈꯤꯔꯝꯃꯤ꯫ ꯑꯍꯟ ꯑꯍꯨꯝ ꯑꯗꯨꯁꯨ ꯑꯋꯥ ꯅꯨꯡꯉꯥꯏ ꯋꯥꯔꯤ ꯈꯔ ꯇꯥꯟꯅꯔꯤ꯫ ꯁ꯭ꯌꯥꯝꯀꯦꯁꯣꯔꯅ, "ꯑꯗꯨꯗꯤ ꯏꯃꯨꯡ ꯃꯅꯨꯡꯗꯤ ꯀꯃꯥꯏ ꯀꯃꯥꯏ ꯄꯥꯜꯂꯤ ꯏꯇꯥꯎ?" ꯁꯅꯥꯖꯥꯎꯕꯅ, "ꯈꯪꯗ꯭ꯔꯦꯗ ꯏꯇꯥꯎ, ꯑꯩꯗꯤ ꯏꯃꯧꯒꯗꯣ ꯎꯅꯤꯡꯉꯕ ꯖꯥꯠꯅꯤꯍꯦ꯫" ꯀꯦꯊꯕꯤꯅ, "ꯇꯥꯃꯣ, ꯏꯇꯥꯗꯨꯕꯨ ꯀꯌꯥꯝ ꯀꯨꯏꯔꯛꯇꯣꯏꯖꯥꯠꯅꯣ?" ꯁ꯭ꯌꯥꯝꯀꯦꯁꯣꯔꯅ, "ꯀꯨꯏꯔꯣꯏ, ꯀꯨꯏꯔꯣꯏ, ꯉꯥꯏꯍꯥꯛ ꯂꯩꯔꯗꯤ ꯌꯧꯔꯛꯂꯅꯤ ꯃꯥꯁꯨ꯫" ꯀꯦꯊꯕꯤꯅ, "ꯑꯣ, ꯇꯥꯃꯣ, ꯑꯗꯒꯤ ꯑꯁꯣꯝ ꯅꯥꯀꯟꯗꯒꯤꯁꯤꯕꯨ ꯀꯩꯅꯣ? ꯌꯥꯝ ꯐꯖꯩꯌꯦ꯫" ꯁ꯭ꯌꯥꯝꯀꯦꯁꯣꯔꯅ, "ꯍꯣ, ꯅꯆꯥꯅꯨꯄꯥ ꯄꯥꯏꯈꯣꯝꯕꯅ ꯂꯩꯀꯣꯜ ꯁꯥꯔꯤꯕꯅꯤ꯫ ꯃꯥꯂꯦꯝꯁꯤꯗ ꯂꯩꯔꯤꯕ ꯍꯩꯒ ꯂꯩꯒꯁꯤꯡꯁꯦ ꯂꯣꯏꯅ ꯊꯥꯅꯤ ꯍꯥꯏꯔꯤꯕꯅꯤꯅꯦ꯫ ꯈꯪꯗꯦ, ꯀꯔꯤ ꯋꯥꯈꯜꯗꯒꯤꯅꯣ ꯃꯥꯁꯨ꯫" ꯁꯅꯥꯖꯥꯎꯕꯅ, "ꯍꯣꯏꯗ, ꯍꯣꯏꯗ, ꯑꯉꯥꯡꯁꯤꯡꯁꯤꯒꯤ ꯑꯄꯥꯝꯕꯅꯤꯅꯦ ꯏꯇꯥꯎꯁꯤꯗꯤ꯫ ꯑꯩꯁꯨꯅꯦ, ꯏꯃꯧꯒꯗꯣ ꯎꯅꯤꯡꯉꯕ ꯖꯥꯠꯅꯤꯍꯦ꯫" ꯀꯦꯊꯕꯤꯅ, "ꯆꯞ ꯍꯦꯛ ꯃꯥꯟꯅꯩꯗ, ꯇꯥꯃꯣꯒ ꯑꯩꯈꯣꯏ ꯃꯄꯥꯒꯁꯦ꯫" ꯁꯅꯥꯖꯥꯎꯕꯅ, ꯍꯣ ꯑꯗꯨꯅꯕꯨ ꯑꯉꯥꯡ ꯑꯣꯏꯔꯤꯉꯩꯗꯒꯤ ꯇꯤꯟꯅꯔꯛꯈꯤꯕꯅꯤꯗꯅ꯫" ꯀꯦꯊꯕꯤꯅ, "ꯃꯣꯏꯕꯥ, ꯑꯩ ꯂꯩꯀꯣꯜꯁꯦ ꯌꯥꯝ ꯐꯖꯩꯌꯦ, ꯑꯝꯇ ꯌꯦꯡꯉꯨꯈꯤꯒꯦ꯫" ꯁꯅꯥꯖꯥꯎꯕꯅ, "ꯍꯣꯏ, ꯍꯣꯏ, ꯅꯪ ꯊꯣꯛ ꯇꯧꯔꯨꯔꯣꯀꯣ꯫" ꯃꯇꯥꯎ ꯑꯅꯤꯗꯨ ꯑꯃꯨꯛ ꯋꯥꯔꯤ ꯁꯥꯟꯅꯈ꯭ꯔꯦ꯫ ꯖꯁꯃꯤꯟꯗꯨ ꯀꯨꯏꯔꯕꯒꯤ ꯇꯨꯡꯗ ꯃꯇꯥ ꯑꯔꯅꯥꯏ ꯍꯣꯏꯗ ꯂꯥꯛꯂꯝꯃꯤ꯫ ꯑꯗꯨꯒ ꯌꯥꯝ ꯁꯥꯎꯅ ꯋꯥꯒ ꯑꯝꯇ ꯉꯥꯡꯗꯕꯤꯗ ꯃꯃꯥꯏꯒꯗꯣ ꯄꯣꯝꯇꯛ ꯇꯧꯔꯒ ꯃꯆꯤꯟꯗꯨ ꯇꯨꯝꯊꯣꯛꯂꯒ ꯂꯩ꯫ ꯃꯥꯒꯤ ꯃꯇꯧꯗꯨ ꯎꯕꯗ ꯑꯔꯅꯥꯅ ꯂꯛꯅꯒꯦ ꯍꯥꯏꯗꯨꯅ ꯂꯛꯅꯔꯛꯏ꯫ ꯑꯔꯅꯥꯅ, "ꯍꯩꯃꯥ, ꯖꯁꯃꯤꯟ, ꯂꯥꯛꯑꯣ, ꯆꯪꯂꯛꯑꯣ꯫ ꯀꯥꯏ ꯆꯠꯂꯨꯏꯅꯣ? ꯉꯥꯛꯇ ꯐꯝꯈꯣꯁꯦ, ꯂꯥꯛꯑꯣ ꯁꯤꯗ꯫ ꯀꯨꯏꯔꯦꯀꯣ ꯅꯪ ꯑꯩ ꯎꯅꯈꯤꯗꯕꯁꯨ꯫ ꯀꯨꯏꯔꯦ꯫ ꯑꯗꯣ ꯅꯪꯕꯨ ꯀꯩꯗꯧꯔꯒꯦꯕ? ꯋꯥ ꯂꯥꯡꯒ ꯑꯃꯠꯇ ꯉꯥꯡꯗ꯭ꯔꯤꯁꯤꯕꯣ?" "ꯃꯥꯒꯤꯁꯦ ꯇꯥꯃꯣ ꯄ꯭ꯔꯦꯝꯒ ꯅꯨꯡꯉꯥꯏꯅꯗꯕ ꯃꯥꯜꯂꯤ꯫ ꯁꯦ, ꯍꯥꯏꯔꯛꯑꯣꯕ꯫ ꯅꯪ ꯑꯗꯨꯃꯥꯏ ꯂꯩꯕꯗꯣ ꯑꯩ ꯅꯨꯡꯉꯥꯏꯇꯦꯕ꯫" ꯖꯁꯃꯤꯟꯅ, "ꯅꯪꯗꯤ ꯑꯩꯅ ꯂꯥꯛꯇ꯭ꯔꯕꯗꯤ ꯀꯣꯏꯔꯛꯀꯅꯤ ꯍꯥꯏꯕꯒ ꯈꯪꯕ ꯅꯠꯇꯦꯅꯦ, ꯑꯩꯈꯣꯏ ꯏꯇꯥ ꯐꯖꯕꯤꯁꯦ꯫" "ꯏꯇꯥ, ꯗꯗꯥꯗꯣ ꯈꯪꯗꯦ ꯀꯩꯗꯧꯔꯕꯅꯣ, ꯑꯇꯣꯞꯄ ꯅꯨꯄꯤ ꯀꯣꯏꯈ꯭ꯔꯕ ꯃꯥꯜꯂꯦ꯫ ꯑꯩ ꯊꯣꯏꯅ ꯈꯟꯖꯤꯜꯂꯨꯗ꯭ꯔꯦꯗ꯫ ꯑꯗꯣ ꯅꯪꯗꯤ ꯀꯃꯥꯏ ꯇꯧꯗꯣꯔꯤ? ꯃꯤ ꯇꯥꯃꯣ ꯄꯥꯏꯈꯣꯝꯕꯗꯨꯁꯨ ꯂꯥꯛꯈꯤꯗꯕꯁꯨ ꯀꯨꯏꯔꯦꯗ꯫" ꯑꯔꯅꯥꯅ, "ꯑꯩ ꯊꯕꯛ ꯈꯔ ꯆꯤꯟꯕꯁꯤꯗ ꯇꯧꯕꯅꯦ, ꯁꯥꯎꯈꯤꯅꯣꯕꯁꯦ꯫" "ꯑꯗꯨꯕꯨ ꯑꯩꯅ ꯈꯪꯕ꯭ꯔꯣ? ꯑꯩꯗꯤ ꯃꯥ ꯁꯦꯟꯅꯔꯒ ꯂꯩꯕꯁꯨ ꯅꯠꯇꯅ, ꯂꯥꯛꯅꯤꯡꯕ ꯃꯇꯝꯗ ꯃꯥꯏ ꯂꯥꯛꯆꯅꯤ ꯀꯩꯅꯣ꯫" ꯖꯁꯃꯤꯟ ꯈꯔ ꯅꯣꯛꯐꯦꯠ ꯇꯧꯔꯒ ꯍꯥꯏꯔꯛꯏ, "ꯐꯔꯦꯁꯦ, ꯁꯤꯅ ꯁꯤ ꯑꯣꯏꯔꯦ꯫ ꯑꯗꯣ ꯅꯪꯕꯨ ꯀꯥꯏ ꯆꯠꯀꯦ ꯇꯧꯔꯝꯃꯤꯅꯣꯕ? ꯌꯥꯝ ꯅꯥꯟꯅ ꯂꯩꯔꯝꯃꯤꯗꯨꯕꯣ?" ꯑꯔꯅꯥꯅ, "ꯌꯥꯏꯅꯦ, ꯁꯤ ꯅꯨꯄꯤꯁꯦ꯫ ꯑꯩꯁꯤꯕꯨ ꯌꯥꯝ ꯃꯣꯠꯄꯒꯤ ꯇꯥꯏꯞꯇꯒ ꯉꯥꯡꯉꯤꯁꯦ꯫ ꯍꯣꯏ ꯏꯕꯦꯝꯃ, ꯉꯁꯤꯗꯤ ꯁꯝꯁꯦ ꯁꯪꯒꯦ ꯇꯧꯕꯅꯤ꯫ ꯅꯪ ꯂꯥꯛꯄ ꯇꯥꯟ ꯌꯥꯝ ꯆꯥꯔꯦ꯫ ꯑꯗꯣ ꯏꯕꯥꯅꯤ ꯄꯨꯟꯅ ꯁꯪꯃꯤꯟꯅꯔꯁꯦ, ꯏꯇꯥ꯫" ꯖꯁꯃꯤꯟꯅ, "ꯍꯣꯏ, ꯍꯣꯏ, ꯂꯥꯛꯑꯣ꯫ ꯑꯗꯨꯗꯤ ꯂꯩꯔꯨꯔꯁꯦ꯫" ꯗꯨꯀꯥꯟꯗꯒꯤ ꯍꯜꯂꯛꯂꯒ ꯃꯈꯣꯏ ꯑꯅꯤꯗꯨ ꯁꯝ ꯁꯪꯅꯕ ꯁꯦꯝ ꯁꯥꯔꯦ꯫ ꯖꯁꯃꯤꯟꯗꯨ ꯑꯔꯅꯥꯒ ꯃꯁꯝ ꯁꯪꯃꯤꯟꯅꯔꯤ꯫ ꯑꯥꯔꯇꯤꯁꯨ ꯃꯆꯦꯅ ꯁꯝ ꯁꯪꯂꯤꯕ ꯑꯗꯨꯒꯤ ꯃꯅꯥꯛꯇ ꯆꯪꯂꯛꯏ꯫ ꯃꯥꯁꯨ ꯁꯝ ꯁꯪꯅꯤꯡꯂꯗꯨꯅ ꯍꯥꯏꯔꯛꯏ꯫ ꯑꯥꯔꯇꯤꯅ, "ꯏꯆꯦ, ꯑꯩꯁꯨ ꯁꯝ ꯃꯇꯣꯟꯁꯦ ꯈꯔ ꯁꯪꯕꯤꯌꯣꯕ, ꯌꯥꯝ ꯁꯪꯅꯤꯡꯉꯦꯕ ꯆꯦ꯫" ꯑꯥꯔꯇꯤꯁꯨ ꯁꯝ ꯁꯪꯕꯤꯌꯨ ꯍꯥꯏꯕꯗꯒꯤ ꯖꯁꯃꯤꯟꯅ ꯆꯩꯔꯛꯏ꯫ ꯖꯁꯃꯤꯟꯅ, "ꯍꯦꯠ, ꯑꯉꯥꯡꯅ ꯁꯝ ꯌꯥꯝ ꯁꯪꯅꯤꯡꯕ꯭ꯔꯥ ꯅꯪ? ꯁ꯭ꯀꯨꯜ ꯀꯥꯔꯤꯕ ꯅꯪꯅ ꯁꯝ ꯁꯪꯒꯦ ꯀꯥꯏꯅꯒ꯫ ꯆꯩ ꯅꯤꯒꯅꯨꯀꯣ ꯑꯉꯥꯡ ꯅꯪ꯫ ꯃꯇꯝ ꯌꯥꯝ ꯋꯥꯠꯂꯤ ꯅꯪꯒꯤꯗꯤ꯫" ꯑꯥꯔꯇꯤꯗꯨ ꯃꯆꯤꯟ ꯇꯨꯝꯊꯣꯛꯂꯒ, "ꯏꯆꯦ, ꯑꯩ ꯕꯥꯔꯗꯦ ꯆꯠꯇꯣꯏꯅꯦ ꯄ꯭ꯔꯤꯌꯥꯅꯥꯒꯤ, ꯂꯣꯏꯁꯤꯜꯂꯨꯈꯤꯒꯦꯀꯣ꯫" ꯑꯔꯅꯥꯅ, "ꯍꯣꯏ, ꯍꯣꯏ, ꯆꯠꯂꯣ, ꯆꯠꯂꯣ꯫ ꯑꯗꯣ ꯊꯦꯡꯉꯗꯤ ꯍꯜꯂꯛꯀꯅꯨꯀꯣ, ꯏꯆꯟ꯫" ꯑꯥꯔꯇꯤꯗꯨ ꯂꯣꯏꯁꯤꯜꯂꯒ ꯊꯣꯛꯂꯛꯏ꯫ ꯑꯥꯔꯇꯤꯅ, "ꯍꯣꯏ ꯆꯦ, ꯄ꯭ꯔꯤꯌꯥꯅꯥꯅ ꯂꯧ ꯂꯥꯛꯑꯅꯤꯌꯦ꯫" ꯑꯔꯅꯥꯁꯨ ꯈꯨꯝꯃꯛꯏ, "ꯐꯖꯅ ꯆꯠꯂꯨꯀꯣ꯫ ꯁꯦ, ꯄꯩꯁꯥ ꯌꯥꯎꯔꯕꯣ ꯅꯪꯕꯣ?" "ꯌꯥꯔꯅꯤ ꯆꯦ꯫" "ꯍꯦ, ꯁꯦ, ꯂꯨꯄꯥ 500ꯁꯦ ꯂꯧꯁꯤꯜꯂꯣ꯫ ꯀꯩꯀꯩꯅꯣ ꯂꯩꯕꯤꯈ꯭ꯔꯣ ꯃꯍꯥꯛꯀꯤ꯫" ꯑꯥꯔꯇꯤꯅ, "ꯍꯣꯏ ꯆꯦ, ꯑꯩ ꯆꯠꯂꯨꯈꯤꯒꯦ꯫" ꯄ꯭ꯔꯤꯌꯥꯅꯥꯗꯨ ꯉꯥꯏꯍꯥꯛ ꯂꯩꯔꯒ ꯑꯥꯔꯇꯤ ꯍꯣꯏꯗ ꯂꯥꯛꯏ꯫ ꯄ꯭ꯔꯤꯌꯥꯅꯥꯅ, "ꯂꯣꯏꯗ꯭ꯔꯤꯕꯣ ꯏꯇꯥ?" ꯑꯥꯔꯇꯤꯁꯨ ꯂꯣꯏꯔꯦ ꯍꯥꯏꯅ ꯊꯣꯛꯂꯛꯏ꯫ "ꯏꯇꯥ, ꯆꯠꯂꯁꯦ꯫" ꯄ꯭ꯔꯤꯌꯥꯅꯥꯅ ꯑꯔꯅꯥꯗ ꯌꯦꯡꯂꯒ ꯍꯥꯏꯔꯛꯑꯦ, "ꯑꯩꯈꯣꯏ ꯑꯃꯨꯛ ꯆꯠꯂꯨꯈꯤꯒꯦ ꯏꯆꯦ꯫" "ꯍꯣꯏ, ꯍꯣꯏ, ꯑꯗꯣ ꯍꯣꯔꯦꯟ ꯉꯟꯇꯥꯅ ꯊꯤꯟꯕꯤꯔꯛꯎꯀꯣ ꯑꯩꯈꯣꯏ ꯑꯥꯔꯇꯤꯁꯦ꯫" ꯄ꯭ꯔꯤꯌꯥꯅꯥ ꯅꯣꯛꯐꯦꯠ ꯇꯧꯗꯨꯅ, "ꯍꯣꯏ ꯏꯆꯦ꯫" ꯄ꯭ꯔꯤꯌꯥꯅꯥ ꯑꯃꯗꯤ ꯑꯥꯔꯇꯤꯁꯨ ꯆꯠꯈ꯭ꯔꯦ꯫ ꯖꯁꯃꯤꯟꯅ ꯑꯔꯅꯥꯗ ꯂꯛꯅꯔꯛꯏ, "ꯑꯉꯥꯡꯁꯤꯡꯁꯤꯗꯤꯕ꯫" ꯑꯔꯅꯥꯅ, "ꯀꯩꯅꯣ ꯅꯪꯒꯤ ꯇꯧꯔꯛꯇꯕꯒꯤ ꯇꯥꯏꯞꯇ?" ꯖꯁꯃꯤꯟꯅ, "ꯌꯥꯔꯦ ꯏꯕꯦꯝꯃ, ꯁꯤꯡꯖꯨ ꯑꯗꯨꯝ ꯆꯥꯔꯨꯁꯤ ꯂꯥꯛꯑꯣ꯫" ꯖꯁꯃꯤꯟ ꯑꯃꯗꯤ ꯑꯔꯅꯥꯁꯨ ꯁꯤꯡꯖꯨ ꯆꯥꯕ ꯆꯠꯈꯤꯔꯝꯃꯤ꯫ ꯁꯤꯡꯖꯨ ꯃꯐꯝꯗꯨꯗ ꯄꯣꯠ ꯌꯣꯜꯂꯤꯕꯤ ꯀꯦꯅꯦꯂꯥꯅ ꯑꯅꯤꯗꯨ ꯎꯕꯗ ꯍꯔꯥꯎꯅ ꯁꯣꯜꯂꯛꯑꯝꯃꯤ꯫ ꯀꯦꯅꯦꯂꯥꯅ, "ꯍꯩꯃꯥ, ꯅꯕꯥꯅꯤ ꯂꯥꯛꯏꯗꯅ, ꯆꯪꯉꯣ, ꯆꯪꯉꯣ꯫" ꯑꯔꯅꯥꯅ, "ꯏꯅꯦ, ꯀꯩ ꯂꯩꯒꯦ ꯉꯁꯤꯗꯤ?" ꯖꯁꯃꯤꯟꯅ, ꯂꯣꯏ ꯁꯨꯕꯅꯤ ꯀꯩꯅꯣ꯫ ꯅꯪꯅ ꯉꯁꯤ ꯈꯛꯇ ꯂꯥꯛꯄꯩ ꯇꯥꯏꯞꯇ ꯇꯧꯔꯅꯨ ꯏꯕꯦꯝꯃ꯫" ꯑꯔꯅꯥꯅ, "ꯑꯗꯨꯕꯨꯗꯤ ꯆꯨꯝꯕ꯫ ꯑꯗꯣ ꯃꯤꯁꯛ ꯑꯣꯟꯅꯔꯝꯕꯁꯤꯗ ꯉꯥꯎꯔꯤꯅꯦ ꯑꯩꯒꯤꯁꯨ꯫" ꯀꯦꯅꯤꯂꯥꯅ ꯈꯨꯝꯃꯛꯏ, "ꯆꯨꯝꯃꯦ, ꯆꯨꯝꯃꯦ, ꯅꯕꯥꯅꯤꯅ ꯉꯥꯡꯅꯔꯤꯕꯗꯣ꯫ ꯏꯆꯦꯗꯨꯁꯨ ꯃꯆꯥꯒꯤ ꯃꯅꯥꯛꯇ ꯃꯆꯥꯅꯨꯄꯥꯗꯨꯅ ꯀꯧꯁꯤꯟꯈ꯭ꯔꯦ꯫ ꯕꯦꯡꯀꯣꯛꯇ ꯆꯠꯈ꯭ꯔꯦ꯫" ꯑꯔꯅꯥꯗꯨ ꯈꯔ ꯅꯣꯛꯂꯒ, "ꯏꯅꯦꯁꯤꯗꯤ ꯕꯦꯡꯀꯣꯡ ꯍꯥꯏꯕ ꯅꯠꯇꯤꯌꯦ, ꯕꯦꯡꯀꯣꯛ ꯍꯥꯏꯕ ꯑꯣꯏꯔꯝꯅꯤꯌꯦ, ꯏꯅꯦ꯫" ꯀꯦꯅꯤꯂꯥꯗꯨ ꯈꯨꯝꯃꯛꯏ, "ꯍꯣꯏꯅꯦ, ꯍꯣꯏꯅꯦ, ꯑꯗꯨ ꯍꯥꯏꯕ꯭ꯔꯥ ꯀꯩꯅꯣ? ꯑꯩꯈꯣꯏꯗꯤ ꯈꯪꯖ ꯂꯥꯛꯆꯗꯦꯗ ꯅꯣꯏꯒꯤ ꯏꯪꯂꯤꯁꯇꯣ꯫" ꯖꯁꯃꯤꯟꯅ ꯑꯃꯨꯛ, "ꯏꯅꯦ, ꯃꯤ ꯑꯔꯅꯥꯅ ꯍꯥꯏꯔꯤꯁꯦ ꯆꯨꯝꯃꯦ꯫ ꯑꯗꯣ ꯏꯅꯦ, ꯁꯤꯡꯖꯨꯗꯣ ꯂꯨꯄꯥ 20ꯒꯤ ꯂꯧꯖꯒꯦ, ꯀꯥꯡꯍꯧ ꯂꯨꯄꯥ 20, ꯑꯗꯨꯒ ꯕꯣꯔꯥꯅ 40ꯒꯤ, ꯑꯂꯨ ꯆꯣꯞꯇꯨꯁꯨ 20ꯒꯤ ꯇꯝꯕꯤꯔꯣ꯫ ꯑꯩꯈꯣꯏ ꯑꯁ꯭ꯋꯥꯏꯗꯒꯤ ꯀꯩꯅꯣꯝꯈꯛꯇ ꯂꯩꯔꯨꯈꯤꯒꯦ ꯏꯅꯦ꯫ ꯌꯣꯝꯕꯤꯔꯝꯃꯨꯀꯣ ꯏꯅꯦ꯫ ꯂꯥꯛꯑꯣ ꯑꯔꯅꯥ꯫" ꯀꯦꯅꯤꯂꯥꯅ, "ꯍꯣꯏ, ꯍꯣꯏ, ꯍꯣꯏ, ꯌꯣꯝꯕꯤꯔꯝꯃꯒꯦ꯫" ꯑꯔꯅꯥ ꯖꯁꯃꯤꯟꯗ ꯍꯥꯏꯐꯦꯠ ꯌꯦꯡꯂꯒ, "ꯏꯇꯥ, ꯅꯪ ꯀꯩꯀꯩ ꯂꯩꯗꯣꯏꯅꯣ? ꯍꯥꯏꯔꯛꯑꯣ꯫" ꯖꯁꯃꯤꯟꯅ, "ꯈꯪꯗꯦꯗ ꯏꯇꯥ, ꯁꯨꯝ ꯄꯨꯡꯂꯩ ꯂꯩꯁꯤꯟꯕ ꯍꯥꯏꯗꯨꯅꯦ꯫" "ꯅꯪ ꯑꯃꯀꯣ, ꯑꯗꯣ ꯍꯌꯦꯡꯗꯤ ꯕꯖꯥꯔ ꯆꯠꯂꯨꯁꯤꯗꯅ꯫" "ꯍꯥ, ꯌꯥꯕ꯭ꯔꯕ?" ꯖꯁꯃꯤꯟꯅ, "ꯍꯣꯏ, ꯌꯥꯏꯌꯦ꯫ ꯆꯠꯂꯨꯁꯦ꯫" ꯑꯅꯤꯗꯨꯁꯨ ꯗꯨꯀꯥꯟꯗ ꯀꯩꯀꯩꯅꯣ ꯂꯩꯕ ꯆꯪꯃꯤꯟꯅꯈꯤ꯫ ꯁꯣꯝꯗꯅ ꯄꯤꯡꯀꯤꯁꯨ ꯃꯥꯅ ꯃꯌꯨꯝ ꯄꯥꯜꯂꯤꯕ ꯑꯇꯣꯞꯄ ꯅꯨꯄꯥꯗꯨ ꯍꯥꯟꯅꯒꯨꯝꯅ ꯐꯠꯇꯕ ꯅꯠꯇꯦ꯫ ꯄꯤꯡꯀꯤꯕꯨ ꯂꯨꯅ ꯂꯨꯅ ꯇꯧꯏ, ꯑꯗꯨꯕꯨ ꯄꯤꯡꯀꯤꯗꯤ ꯑꯄꯦꯟꯕ ꯍꯥꯏꯕꯗꯣ ꯈꯔꯗꯤ ꯋꯥꯠꯂꯤ꯫ "ꯀꯔꯤ ꯅꯨꯡꯒꯤꯅꯣ ꯍꯥꯏꯕꯗꯣ ꯍꯦꯛ ꯇꯧꯏꯗ ꯑꯩꯅ ꯌꯨꯝ ꯄꯥꯜꯂꯨꯕꯁꯤꯗꯤ꯫ ꯑꯩꯗꯤ ꯁꯤꯅꯤꯡꯉꯦ, ꯌꯥꯝ ꯄꯦꯟꯗ꯭ꯔꯦ ꯑꯩ꯫" ꯅꯥꯀꯜ ꯑꯃꯔꯣꯝꯗꯅ ꯁꯣꯅꯤꯌꯥꯁꯨ ꯃꯆꯥꯅꯨꯄꯤꯒꯤ ꯋꯥꯐꯝꯗꯨ ꯃꯆꯥꯅꯨꯄꯤ ꯑꯉꯥꯡ ꯑꯣꯏꯕꯗꯨꯗ ꯃꯇꯤꯛ ꯆꯥꯔꯒ ꯍꯣꯡꯕꯤꯔꯁꯦꯅ ꯍꯥꯏꯅꯈ꯭ꯔꯦ꯫ ꯔꯣꯖꯤ ꯃꯆꯥꯅꯨꯄꯤꯕꯨ ꯊꯦꯝꯖꯤꯟꯕ ꯆꯪꯂꯛꯑꯝꯃꯤ꯫ ꯔꯣꯖꯤꯅ, "ꯏꯕꯦꯝꯃ, ꯑꯗꯨꯃꯥꯏꯅ ꯇꯧꯅꯨꯁꯦ꯫ ꯏꯃꯥꯒ ꯅꯪ ꯕꯕꯥꯒꯅ ꯇꯧꯔꯤꯕꯁꯦ ꯏꯆꯥꯒꯤ ꯌꯥꯏꯐꯅꯕꯅꯤ꯫" ꯁꯣꯅꯤꯌꯥꯅ, "ꯏꯃꯥ, ꯑꯩ ꯃꯥꯒ ꯀꯥꯏꯅꯕ ꯉꯝꯂꯣꯏꯌꯦ꯫" ꯔꯣꯖꯤꯅꯥ, "ꯌꯦꯡꯉꯣꯁꯦ, ꯍꯌꯦꯡ ꯅꯈꯣꯏ ꯅꯈꯣꯏꯅ ꯃꯤ ꯑꯃꯃꯝ ꯑꯣꯏꯔꯕ ꯃꯇꯝꯗꯅꯦ, ꯏꯃꯥꯅ ꯆꯥꯎꯅ ꯍꯣꯡꯕꯤꯗꯣꯏꯅꯦ꯫" ꯁꯣꯅꯤꯌꯥꯁꯨ ꯃꯃꯥꯅ ꯊꯦꯝꯖꯤꯟꯕꯤꯕꯗꯒꯤ ꯃꯄꯨꯛꯅꯤꯡꯗꯨ ꯈꯔꯗꯤ ꯅꯨꯡꯉꯥꯏꯖꯔꯦ꯫ ꯁꯣꯝꯗꯅ ꯄꯥꯔꯤꯁꯨ ꯃꯃꯥꯟꯅꯕ ꯑꯃ ꯑꯅꯤꯗꯨꯒ ꯎꯅꯔꯝꯃꯤ꯫ ꯃꯃꯥꯟꯅꯕ ꯑꯃꯅ ꯄꯥꯔꯤꯕꯨ ꯂꯛꯅꯔꯝꯃꯤ꯫ ꯔꯣꯁꯟꯅ, "ꯚꯥꯏ, ꯅꯪ ꯂꯨꯍꯣꯡꯉꯔꯣꯏꯗꯣ ꯅꯨꯡꯉꯥꯏꯇꯦꯉꯣ꯫" ꯄꯥꯔꯤꯅ, "ꯑꯁ, ꯚꯥꯏ, ꯂꯨꯍꯣꯡꯒꯦ ꯇꯧꯕꯅꯦ꯫ ꯑꯗ ꯃꯣꯏ ꯃꯃꯥꯗꯨꯅ ꯌꯩꯊꯣꯛꯈꯤꯁꯦ ꯍꯥꯏꯔꯛꯑꯦ꯫ ꯑꯗꯨꯅꯅꯦ꯫" ꯔꯣꯁꯟꯅ, "ꯑꯣ, ꯐꯔꯦ ꯐꯔꯦ, ꯑꯗꯨꯗꯤ꯫" ꯅꯥꯀꯜ ꯑꯃꯔꯣꯝꯗꯅ ꯄ꯭ꯔꯤꯟꯁꯤꯁꯨ ꯃꯄꯥꯒꯤ ꯃꯇꯧꯗꯨ ꯌꯦꯡꯕ ꯉꯝꯗ꯭ꯔꯗꯨꯅ ꯃꯄꯥꯕꯨ ꯊꯦꯝꯖꯤꯟꯕꯤꯔꯝꯃꯤ꯫ "ꯕꯕꯥ, ꯍꯛꯆꯥꯡꯗꯣ ꯌꯥꯝ ꯆꯣꯛꯊꯅ ꯎꯔꯦꯁꯦ꯫ ꯍꯣꯔꯂꯤꯛꯁꯦ ꯈꯔ ꯊꯛꯆꯤꯟꯁꯦ꯫" ꯄ꯭ꯔꯤꯟꯁꯤꯒꯤ ꯃꯄꯥ ꯏꯕꯨꯡꯉꯣꯅ ꯍꯥꯏꯔꯛꯏ, "ꯏꯄꯥ ꯀꯔꯤꯝꯇ ꯆꯥꯅꯤꯡꯗ꯭ꯔꯦ꯫ ꯅꯪꯁꯨ ꯋꯥꯔꯝꯃꯒꯅꯤ꯫ ꯄꯣꯊꯥꯖꯔꯨꯔꯣ꯫" "ꯕꯕꯥ, ꯑꯩ ꯀꯔꯤꯁꯨ ꯋꯥꯗꯤꯌꯦ꯫" "ꯕꯕꯥ, ꯅꯪ ꯍꯛꯆꯥꯡꯗꯣ ꯌꯥꯝ ꯁꯣꯟꯖꯤꯜꯂꯦꯁꯦ꯫ ꯁꯤ ꯊꯛꯇ꯭ꯔꯗꯤꯅꯦ ꯀꯃꯥꯏ ꯇꯧꯅꯤ? ꯈꯔ ꯊꯛꯆꯤꯟꯁꯤꯁꯦ꯫" "ꯏꯄꯥꯒꯤ ꯏꯕꯦꯝꯃ, ꯅꯪꯁꯦ ꯑꯣꯟꯊꯣꯛꯅ ꯂꯥꯏꯕꯛ ꯊꯤꯔꯦꯀꯣ꯫" "ꯑꯁ, ꯕꯕꯥ, ꯅꯪ ꯆꯨꯔꯣꯜ ꯌꯥꯝ ꯂꯣꯜꯂꯦ꯫ ꯃꯇꯨꯡꯗ ꯍꯥꯏꯔꯅꯨꯀꯣ, ꯑꯩ ꯅꯨꯡꯉꯥꯏꯇꯦꯕ꯫" "ꯍꯣꯏ, ꯍꯣꯏ, ꯑꯗꯨꯗꯤ ꯕꯕꯥ ꯍꯥꯏꯔꯔꯣꯏꯀꯣ꯫ ꯅꯪꯁꯨ ꯅꯊꯧ ꯇꯧꯖꯔꯨꯔꯣ꯫" ꯄ꯭ꯔꯤꯟꯁꯤꯅ, "ꯍꯣꯏ ꯕꯕꯥ꯫" ꯑꯅꯤꯇꯥꯁꯨ ꯃꯄꯨꯔꯣꯏꯕ ꯆꯂꯥꯝꯕꯕꯨ ꯀꯧꯊꯣꯛꯂꯒꯦ ꯍꯥꯏꯅ ꯈꯜꯂꯦ꯫ ꯑꯅꯤꯇꯥꯅ, "ꯗꯗꯥ, ꯑꯩ ꯅꯪꯕꯨ ꯀꯥꯎꯔꯒꯦ꯫ ꯅꯪꯅ ꯐꯠꯇꯕ ꯂꯝꯕꯤꯗ ꯆꯠꯂꯕꯅꯤꯅ ꯑꯩꯗꯤ ꯅꯪꯕꯨ ꯀꯟꯕ ꯉꯝꯃꯔꯣꯏ꯫ ꯑꯩꯕꯨ ꯋꯥꯔꯧꯒꯅꯨꯀꯣ ꯗꯗꯥ꯫" ꯑꯅꯤꯇꯥ ꯋꯥꯍꯩꯗꯨ ꯍꯥꯏꯔꯒ ꯃꯤꯀꯨꯞ ꯈꯔ ꯅꯤꯡꯁꯤꯡꯂꯛꯏ꯫ ꯆꯂꯥꯝꯕꯅ, "ꯊꯣꯏ, ꯅꯪꯁꯤ ꯉꯁꯤꯗꯤ ꯑꯩꯈꯣꯏꯗ ꯄꯨꯗꯅ ꯇꯣꯛꯑꯔꯣꯏ꯫" ꯑꯅꯤꯇꯥ, "ꯑꯁ, ꯋꯥꯊꯤ ꯇꯧꯅꯨꯕ ꯗꯗꯥ꯫ ꯀꯩꯗꯧꯕꯩ ꯋꯥꯊꯤꯅꯣ? ꯑꯩꯅ ꯅꯪ ꯅꯨꯡꯁꯤꯕꯁꯦ ꯐꯥꯒꯤꯔꯣ ꯊꯣꯏ?" ꯋꯥꯈꯜꯗꯨ ꯁꯠ ꯍꯣꯡꯗꯣꯛꯈꯤ ꯃꯆꯥꯅꯨꯄꯥꯅ ꯀꯧꯔꯛꯄꯗ꯫ ꯃꯦꯛꯁꯅ, "ꯏꯃꯥ, ꯑꯣꯍꯣ ꯏꯃꯥ!" ꯑꯅꯤꯇꯥ ꯇꯥꯔꯗꯨꯅ, "ꯍꯣ, ꯇꯥꯔꯦ, ꯇꯥꯔꯦ꯫ ꯀꯩꯗꯧꯔꯦ?" "ꯏꯃꯥ, ꯑꯩ ꯊꯦꯡꯉꯛꯀꯅꯤ꯫ ꯏꯃꯥꯟꯅꯕꯤ ꯑꯃꯒꯤ ꯕꯔꯊꯗꯦ ꯄꯥꯔꯇꯤ ꯌꯥꯎꯔꯨꯈꯤꯒꯦ ꯉꯁꯤꯗꯤ꯫" ꯑꯅꯤꯇꯥꯅ, "ꯊꯦꯡꯅ ꯃꯝꯅ ꯍꯜꯂꯛꯀꯅꯨꯀꯣ, ꯏꯕꯨꯡꯉꯣ꯫ ꯏꯃꯥ ꯃꯅꯝ ꯅꯝꯕꯤꯒꯦꯁꯦ꯫" "ꯍꯣꯏ, ꯏꯃꯥ꯫" ꯃꯦꯛꯁ ꯕꯔꯊꯗꯦ ꯄꯥꯔꯇꯤ ꯌꯥꯎꯕ ꯆꯠꯈ꯭ꯔꯦ꯫ ꯑꯅꯤꯇꯥꯗꯨ ꯃꯆꯥꯕꯨ ꯌꯦꯡꯗꯨꯅ ꯁꯣꯟꯖꯍꯧꯏ꯫ ꯕꯔꯊꯗꯦ ꯃꯐꯝꯗ ꯃꯦꯛꯁ ꯌꯧꯔꯦ꯫ ꯃꯃꯥꯟꯅꯕ ꯔꯣꯖꯔ ꯑꯃꯗꯤ ꯀꯤꯜꯇꯟꯁꯨ ꯌꯧꯔꯛꯏ꯫ ꯔꯣꯖꯔꯅ, "ꯚꯥꯏ, ꯌꯥꯝ ꯊꯦꯡꯉꯤꯅ?" ꯃꯦꯛꯁꯅ, "ꯑꯁ, ꯌꯥꯗꯇꯧꯔꯤꯅꯦ꯫" ꯀꯤꯜꯇꯟꯅ, "ꯌꯥꯔꯣꯏ, ꯅꯪꯗꯤ ꯅꯨꯄꯤꯅꯤꯅ꯫" ꯃꯦꯛꯁ ꯃꯃꯤꯠ ꯂꯥꯎꯊꯣꯛꯇꯨꯅ, "ꯋꯥꯊꯤ ꯇꯧꯅꯨꯍꯦ, ꯆꯪꯉꯁꯤ ꯂꯥꯎ꯫" ꯑꯍꯨꯝꯗꯨ ꯃꯅꯨꯡꯗ ꯆꯪꯂꯛꯄꯗ ꯑꯥꯔꯇꯤꯁꯨ ꯂꯩꯔꯝꯃꯤ꯫ ꯃꯦꯛꯁ ꯑꯥꯔꯇꯤꯕꯨ ꯎꯕꯗ ꯉꯥꯎꯈ꯭ꯔꯦ꯫ ꯀꯤꯜꯇꯟ ꯑꯃꯗꯤ ꯔꯣꯖꯔ, "ꯀꯔꯤꯅꯣ ꯁꯤꯅ ꯇꯧꯔꯤꯁꯤꯅ?" ꯉꯥꯏꯍꯥꯛ ꯂꯩꯔꯒ ꯕꯔꯊꯗꯦ ꯒꯔꯜ ꯄ꯭ꯔꯤꯌꯥꯅꯥꯗꯨ ꯊꯣꯛꯂꯛꯏ꯫ ꯄ꯭ꯔꯤꯌꯥꯅꯥ ꯂꯥꯛꯂꯤꯕ ꯃꯤꯁꯤꯡ ꯑꯗꯨ ꯇꯔꯥꯝ ꯇꯔꯥꯝꯅ ꯑꯣꯛꯏ꯫ ꯀꯤꯜꯇꯟ ꯑꯃꯗꯤ ꯔꯣꯖꯔ ꯄ꯭ꯔꯤꯌꯥꯅꯥꯕꯨ ꯎꯕꯗ, "ꯚꯥꯏ, ꯅꯪꯗꯤ ꯌꯥꯝ ꯅꯩꯔꯝꯃꯤꯅ꯫" ꯄ꯭ꯔꯤꯌꯥꯅꯥ ꯅꯣꯛꯂꯗꯨꯅ, "ꯉꯥꯏꯈꯣ ꯚꯥꯏ, ꯅꯕꯥꯅꯤꯇꯪꯂꯣ? ꯑꯃꯗꯨꯗꯤ ꯌꯥꯎꯔꯛꯇ꯭ꯔꯣ?" ꯀꯤꯜꯇꯟ ꯑꯃꯗꯤ ꯔꯣꯖꯔ ꯇꯤꯉꯛ ꯇꯤꯉꯛ, "ꯃꯥꯗꯣ?" ꯃꯦꯛꯁꯁꯨ ꯇꯞꯅ ꯆꯪꯉꯛꯏ꯫ ꯃꯦꯛꯁꯅ, "ꯍꯦꯄꯤꯌꯦꯁ ꯕꯔꯊꯗꯦ, ꯚꯥꯏ꯫ ꯅꯤꯡꯕ ꯂꯣꯏ ꯊꯨꯡꯖꯔꯣ꯫" ꯄ꯭ꯔꯤꯌꯥꯅꯥ, "thank you ꯚꯥꯏ꯫ ꯑꯩꯗꯤ ꯅꯪ ꯂꯥꯛꯇ꯭ꯔꯦ ꯈꯜꯂꯝꯃꯤꯅꯦ꯫" ꯇꯟꯖꯥꯗꯨꯗ ꯑꯥꯔꯇꯤꯅ ꯄ꯭ꯔꯤꯌꯥꯅꯥꯕꯨ ꯀꯧꯔꯝꯃꯤ꯫ ꯑꯥꯔꯇꯤꯅ, "ꯏꯇꯥ, ꯁꯤꯗ ꯑꯝꯇ ꯂꯥꯛꯑꯣ꯫" ꯄ꯭ꯔꯤꯌꯥꯅꯥ ꯇꯥꯔꯗꯨꯅ, "ꯍꯣꯏ ꯏꯇꯥ, ꯑꯗꯣ ꯅꯣꯏ ꯉꯥꯏꯍꯥꯛ ꯐꯝꯃꯝꯃꯣ, ꯑꯩ ꯑꯃꯨꯛ ꯂꯥꯛꯀꯦ꯫" ꯃꯦꯛꯁꯇꯨ ꯑꯥꯔꯇꯤꯅ ꯂꯩꯔꯤꯕ ꯖꯒꯥꯗꯨꯗ ꯑꯗꯨꯃꯛ ꯌꯦꯡꯂꯤ꯫ ꯃꯦꯛꯁ, "ꯀꯩꯒꯤꯅꯣ ꯃꯥꯅ ꯑꯁꯨꯛ ꯌꯥꯝ ꯐꯖꯩꯁꯤꯕꯣ? ꯉꯁꯤꯗꯤ ꯄꯣꯁ ꯌꯥꯝ ꯇꯥꯏ꯫" ꯄꯨꯡꯈꯥꯏꯃꯨꯛ ꯂꯩꯔꯒ ꯕꯥꯔꯗꯦꯁꯨ ꯂꯣꯏꯁꯤꯟꯈ꯭ꯔꯦ꯫ ꯑꯥꯔꯇꯤ, "ꯏꯇꯥ, ꯑꯩ ꯊꯤꯜꯂꯨ ꯂꯥꯛꯑꯣ, ꯅꯠꯇ꯭ꯔꯗꯤ ꯑꯩꯈꯣꯏ ꯆꯦꯅ ꯉꯥꯡꯉꯛꯀꯅꯤꯌꯦ꯫" ꯄ꯭ꯔꯤꯌꯥꯅꯥꯅ, "ꯑꯁ, ꯏꯇꯥ, ꯅꯪ ꯃꯦꯛꯁꯀ ꯍꯟꯈ꯭ꯔꯣ, ꯑꯩ ꯍꯥꯏꯕꯤꯒꯦ꯫" "ꯏꯀꯥꯏꯀꯣ ꯑꯩ, ꯅꯪꯁꯤꯗꯤ꯫" ꯄ꯭ꯔꯤꯌꯥꯅꯥꯅ, "ꯀꯩꯁꯨ ꯇꯧꯔꯣꯏꯍꯦ, ꯃꯤ ꯌꯥꯝ ꯐꯕꯅꯤ, ꯕꯦꯝꯃ꯫" ꯄ꯭ꯔꯤꯌꯥꯅꯥꯗꯨ ꯃꯦꯛꯁ ꯍꯣꯏꯅ ꯂꯩꯔꯤꯕ ꯖꯒꯥꯗꯨꯗ ꯂꯥꯛꯏ꯫ ꯑꯗꯨꯒ ꯃꯦꯛꯁꯇ ꯀꯧꯏ꯫ ꯃꯦꯛꯁ, "ꯀꯩ ꯂꯩꯒꯦ, ꯚꯥꯏ?" ꯄ꯭ꯔꯤꯌꯥꯅꯥꯅ, "ꯚꯥꯏ, ꯑꯩꯗꯣ ꯐꯔꯛ ꯇꯥꯔꯦ꯫ ꯏꯃꯥꯟꯅꯕꯤ ꯑꯥꯔꯇꯤꯁꯦ ꯒꯥꯔꯤ ꯌꯥꯎꯔꯛꯇꯦ꯫ ꯑꯩꯅ ꯊꯤꯟꯗꯣꯏꯗꯣ ꯒꯥꯔꯤ ꯊꯥꯎꯁꯨ ꯌꯥꯎꯗ꯭ꯔꯕ꯫ ꯑꯗꯣ꯫" ꯃꯦꯛꯁ, "ꯑꯗꯣ ꯑꯩꯒ ꯆꯠꯃꯤꯟꯅꯧ ꯍꯥꯏꯔꯣ ꯅꯪꯒꯤꯁꯦ?" "ꯍꯣꯏ, ꯂꯣꯌꯥꯂꯝꯗ ꯊꯥꯗꯕꯤꯔꯝꯃꯣ꯫ ꯑꯩ ꯀꯧꯒꯦ, ꯃꯥ ꯂꯥꯛꯑꯅꯤ꯫" ꯄ꯭ꯔꯤꯌꯥꯅꯥꯗꯨ ꯑꯥꯔꯇꯤꯕꯨ ꯀꯧꯏ꯫ ꯑꯥꯔꯇꯤꯁꯨ ꯀꯧꯔꯕꯗꯨꯗꯗꯤ ꯂꯥꯛꯂꯦ꯫ ꯄ꯭ꯔꯤꯌꯥꯅꯥꯅ, "ꯏꯇꯥ, ꯅꯪ ꯁꯥꯎꯔꯅꯣ, ꯉꯁꯤꯗꯤ ꯃꯦꯛꯁꯀ ꯆꯠꯃꯤꯟꯅꯔꯣ꯫" ꯑꯥꯔꯇꯤꯗꯨ ꯇꯟꯅ ꯇꯟꯅ, "ꯍꯣꯏ, ꯆꯠꯃꯤꯟꯅꯔꯒꯦ꯫" ꯔꯣꯖꯔ ꯑꯃꯗꯤ ꯀꯤꯜꯇꯟ ꯃꯦꯛꯁ ꯑꯃꯗꯤ ꯑꯥꯔꯇꯤ ꯊꯣꯛꯂꯛꯄ ꯎꯕꯗ, "ꯐꯔꯦ ꯚꯥꯏ, ꯑꯗꯨꯗꯤ ꯑꯩꯈꯣꯏ ꯍꯜꯂꯝꯃꯒꯦ꯫" ꯃꯦꯛꯁꯅ, "ꯍꯣꯏ ꯚꯥꯏ꯫" ꯄ꯭ꯔꯤꯌꯥꯅꯥꯁꯨ ꯂꯩꯍꯧꯔꯒꯦꯀꯣ ꯍꯥꯏꯗꯨꯅ ꯂꯩꯍꯧꯔꯦ꯫ ꯃꯦꯛꯁ ꯑꯃꯗꯤ ꯑꯥꯔꯇꯤ ꯒꯥꯔꯤ ꯇꯣꯡꯗꯨꯅ ꯂꯥꯛꯏ꯫ ꯑꯥꯔꯇꯤ ꯋꯥ ꯑꯃꯠꯇ ꯉꯥꯡꯗꯦ, ꯇꯨꯃꯤꯟꯅ ꯐꯝꯈ꯭ꯔꯦ꯫ ꯃꯦꯛꯁꯅ ꯋꯥ ꯍꯪꯕ ꯍꯧꯔꯛꯏ꯫ "ꯃꯤꯡꯗꯣ ꯑꯥꯔꯇꯤ ꯍꯥꯏꯕꯅꯤꯀꯣ?" "ꯍꯣꯏ꯫" ꯋꯥ ꯃꯈꯥ ꯑꯃꯨꯛ ꯇꯥꯈꯤꯗ꯭ꯔꯦ ꯑꯅꯤꯗꯨ꯫ ꯒꯥꯔꯤꯗꯨ ꯁꯨꯝ ꯊꯧꯔꯛꯄꯅ ꯑꯥꯔꯇꯤ ꯍꯣꯏꯒꯤ ꯊꯣꯡꯒꯥꯜ ꯌꯧꯔꯦ꯫ ꯑꯥꯔꯇꯤ, "thank you, ꯊꯤꯟꯕꯤꯔꯛꯄꯒꯤ꯫" ꯃꯦꯛꯁꯅ, "ꯀꯔꯤꯒꯤ thank ꯌꯨꯅꯣ? ꯑꯗꯨꯗꯤ ꯑꯩꯁꯨ ꯑꯃꯨꯛ ꯆꯠꯂꯨꯈꯤꯒꯦꯀꯣ꯫ ꯌꯨꯝꯁꯨ ꯈꯪꯉꯕꯅꯤꯅ ꯅꯣꯡꯃ ꯂꯥꯛꯑꯒꯦ꯫" ꯑꯥꯔꯇꯤꯁꯨ ꯈꯨꯝꯃꯛꯏ, "ꯍꯣꯏ, ꯑꯗꯨꯗꯤ ꯑꯩꯗꯤ, ꯑꯩꯁꯨ ꯑꯃꯨꯛ ꯂꯩꯖꯍꯧꯔꯒꯦꯀꯣ꯫" ꯑꯥꯔꯇꯤꯁꯨ ꯋꯥꯍꯩꯁꯤꯡ ꯑꯗꯨ ꯍꯥꯏꯐꯝ ꯂꯥꯛꯐꯝ ꯑꯃꯠꯇ ꯈꯪꯗ꯭ꯔꯦ꯫ ꯏꯀꯥꯏꯃꯟꯕꯅ ꯆꯦꯟꯁꯤꯟꯈ꯭ꯔꯦ꯫ ꯃꯦꯛꯁꯁꯨ ꯑꯥꯔꯇꯤꯗ ꯍꯥꯏꯐꯦꯠ ꯌꯦꯡꯂꯝꯂꯒ ꯒꯥꯔꯤ ꯊꯧꯗꯨꯅ ꯆꯠꯈ꯭ꯔꯦ꯫ ꯑꯔꯅꯥꯗꯨ ꯆꯩ ꯑꯁꯥꯡꯕ ꯑꯃ ꯄꯥꯏꯔꯒ ꯃꯅꯥꯎꯅꯨꯄꯤ ꯂꯥꯛꯄ ꯉꯥꯏꯔꯝꯃꯤ꯫ ꯑꯔꯅꯥ ꯌꯥꯝ ꯁꯥꯎꯅ, "ꯄꯨꯡ ꯀꯌꯥ ꯇꯥꯔꯦ ꯈꯪꯕ꯭ꯔꯥ ꯅꯪ?" "ꯑꯁ, ꯏꯆꯦ, ꯍꯌꯦꯡꯈꯩ ꯇꯧꯖꯔꯔꯣꯏꯕ꯫" ꯑꯔꯅꯥꯅ, "ꯌꯥꯔꯦ, ꯆꯪꯉꯣ ꯏꯃꯨꯡꯗ, ꯇꯨꯝꯃꯨꯔꯣ꯫" ꯑꯥꯔꯇꯤ ꯇꯨꯃꯤꯟꯅ "ꯍꯣꯏ ꯏꯆꯦ" ꯍꯥꯏꯔꯝꯂꯒ ꯆꯪꯈ꯭ꯔꯦ꯫ ꯑꯥꯔꯇꯤꯁꯨ ꯃꯐꯤ ꯍꯣꯡꯗꯣꯛꯂꯒ ꯋꯥꯈꯜ ꯑꯃꯗ ꯇꯥꯎꯔꯤ꯫ "ꯀꯩ ꯅꯨꯄꯥꯅꯣ ꯈꯪꯗꯦꯕ, ꯃꯤꯕꯨ ꯑꯁꯨꯛ ꯀꯨꯏꯅ ꯌꯦꯡꯉꯤꯁꯦ꯫ ꯀꯥꯟꯅꯗꯦ, ꯇꯨꯝꯃꯒꯦꯗ꯫" ꯁꯣꯝꯗꯁꯨ ꯑꯗꯨ ꯃꯉꯥꯏ ꯃꯦꯛꯁꯇꯨ ꯋꯥꯈꯜ ꯁꯥꯒꯠꯂꯤ꯫ "ꯑꯁ, ꯃꯥꯒꯤ ꯉꯁꯥꯏꯒꯤ ꯃꯤꯅꯣꯛꯇꯣ꯫ ꯑꯩꯗꯤ ꯉꯥꯎꯔꯦꯗ꯫ ꯇꯨꯝꯅꯤꯡꯉꯦ, ꯇꯨꯝꯃꯒꯦ꯫ ꯍꯌꯦꯡ ꯀꯣꯂꯦꯖꯇ ꯑꯣꯏ ꯊꯦꯡꯅꯔꯒꯦ꯫" ꯔꯣꯖꯔ ꯑꯃꯗꯤ ꯀꯤꯜꯇꯟ ꯋꯥꯔꯤ ꯁꯥꯟꯅꯔꯤ꯫ ꯀꯤꯜꯇꯟꯅ, "ꯑꯩꯈꯣꯏ ꯐꯖꯕꯗꯣ, ꯀꯩꯅꯣ ꯃꯥꯅ ꯉꯁꯥꯏ ꯇꯧꯔꯤꯗꯨꯕꯣ?" ꯔꯣꯖꯔꯅ, "ꯑꯗꯨꯅꯦ ꯚꯥꯏ, ꯅꯨꯄꯤꯗꯨꯁꯨ ꯃꯁꯛ ꯐꯖꯩꯅꯦ꯫" ꯀꯤꯜꯇꯟ ꯑꯃꯨꯛ ꯈꯨꯝꯃꯛꯏ, "ꯑꯩꯈꯣꯏꯗꯤꯅꯦ, ꯅꯪꯗꯧꯅ ꯅꯃꯤꯠ ꯌꯥꯝꯗꯤꯌꯦ, ꯈꯪꯉꯕ?" ꯔꯣꯖꯔ, "ꯌꯥꯔꯦ ꯁꯣꯅꯣ, ꯊꯝꯃꯣ꯫ ꯐꯣꯟ ꯊꯝꯃꯦ ꯑꯩ꯫" ꯀꯤꯜꯇꯟꯅ, "ꯁꯥꯎꯕꯤꯒ ꯇꯧꯏꯅꯦ, ꯍꯣꯃꯣꯒꯤ ꯇꯥꯏꯞꯇ꯫" ꯔꯣꯖꯔ ꯇꯥꯔꯗꯨꯅ ꯈꯨꯝꯃꯛꯏ, "ꯀꯔꯟ ꯌꯥꯝ ꯉꯥꯡꯉꯦ, ꯑꯋꯣꯏꯕ꯫ ꯃꯇꯨ ꯑꯃ ꯊꯤꯕꯤꯔꯅꯤ ꯍꯌꯦꯡꯗꯒꯤ꯫" ꯅꯨꯃꯤꯠꯇꯨ ꯍꯧꯈ꯭ꯔꯦ꯫